Hey guys, welcome back to my channel. ꯉꯁꯤꯗꯤ ꯑꯃꯨꯛ ꯑꯅꯧꯕ ꯃꯤꯁꯣ ꯍꯣꯜ ꯚꯤꯗꯤꯑꯣ, ꯍꯥꯏꯗꯤ ꯑꯅꯤꯁꯨꯕ, ꯅꯍꯥꯟ ꯑꯩꯅ ꯑꯣꯔꯗꯔ ꯇꯧꯈꯤꯕꯗꯣ ꯑꯗꯨꯗ ꯊꯦꯡꯅ ꯗꯦꯂꯤꯚꯔ ꯇꯧꯕ ꯍꯥꯏꯇꯥꯔꯦ꯫ ꯊꯦꯡꯅ ꯂꯥꯛꯄ ꯄꯣꯠ ꯈꯔ ꯑꯃꯨꯛ ꯃꯌꯥꯝꯗ ꯁꯤꯌꯔ ꯇꯧꯖꯒꯦ ꯇꯧꯕꯅꯦ꯫ ꯑꯗꯣ ꯃꯤꯁꯣꯁꯦ ꯑꯩ ꯃꯌꯥꯝꯗꯁꯨ ꯍꯥꯟꯅ ꯍꯥꯏꯖꯈ꯭ꯔꯦꯀꯣ, ꯏꯟꯗꯤꯌꯥꯒꯤ ꯐꯦꯚꯣꯔꯥꯏꯠ ꯑꯦꯞ ꯑꯃꯈꯛꯅꯦ ꯃꯥꯁꯦ, to buy quality product at the lowest price ever. ꯍꯥꯏꯗꯤꯀꯣ, ꯃꯤꯁꯣꯗ ꯄꯣꯠꯆꯩ ꯃꯌꯥꯝ ꯑꯃ, ꯗꯤꯐ꯭ꯔꯦꯟ ꯀꯥꯏꯟ ꯑꯣꯐ ꯑꯥꯏꯇꯦꯝꯁ, ꯍꯥꯏꯗꯤ ꯑꯉꯥꯡꯒꯤꯕꯨ ꯑꯣꯏꯔꯣ, ꯅꯨꯄꯥꯒꯤꯁꯨ, ꯅꯨꯄꯤꯒꯤꯁꯨ, ꯑꯗꯩꯗꯤ ꯌꯨꯝꯒꯤ, ꯍꯣꯝꯒꯤ, ꯀꯤꯆꯟꯒꯤ ꯑꯥꯏꯇꯦꯝ ꯃꯌꯥꯝ ꯑꯃꯅꯦ, ꯃꯃꯜ, ꯄ꯭ꯔꯥꯏꯁ ꯍꯣꯡꯅ ꯍꯣꯡꯅ ꯄꯣꯠꯆꯩ ꯃꯌꯥꯝ ꯑꯃ ꯐꯪꯉꯦꯕ꯫ ꯑꯗꯣ ꯃꯣꯏꯒꯤ ꯑꯍꯥꯟꯕ ꯃꯣꯏꯗ ꯑꯣꯔꯗꯔ ꯇꯧꯕ ꯃꯇꯝꯗꯀꯣ, 100% ꯗꯤꯁꯀꯥꯎꯟ ꯅꯠꯇ꯭ꯔꯒ 30% ꯐ꯭ꯂꯦꯠ ꯑꯣꯐ ꯃꯣꯏ ꯁꯤꯒꯤ ꯈꯨꯗꯣꯡꯆꯥꯕꯁꯤꯁꯨ ꯑꯗꯨꯝ ꯄꯤꯕꯅꯦ꯫ ꯑꯗꯨꯒ ꯑꯩꯈꯣꯏꯒꯤ ꯀꯩꯒꯨꯝꯕ ꯔꯤꯖꯦꯛꯀꯨꯝꯕ, ꯑꯦꯅꯤ ꯄꯥꯝꯗꯕ ꯈꯣꯠꯇꯕ ꯀꯩꯅꯣꯝꯃ ꯌꯥꯎꯔꯝ ꯇꯥꯔꯒꯗꯤꯀꯣ, ꯏꯔꯥꯏ ꯂꯥꯏꯅ ꯑꯗꯨꯝ ꯏꯖꯤ ꯔꯤꯇꯔꯟ ꯄꯣꯂꯤꯁꯤꯁꯨ ꯂꯩꯔꯦ꯫ ꯑꯗꯨꯒ ꯑꯩꯈꯣꯏꯒꯤ ꯁꯤꯞꯄꯤꯡꯗꯁꯨ ꯐ꯭ꯔꯤ ꯁꯤꯞꯄꯤꯡ, ꯍꯥꯏꯗꯤ ꯗꯦꯂꯤꯚꯔꯤ ꯐ꯭ꯔꯤ ꯑꯣꯏꯕꯅꯦꯕ ꯃꯣꯏꯒꯤꯁꯦ꯫ ꯑꯗꯣ ꯃꯌꯥꯝ, ꯁꯤꯒꯤ ꯃꯣꯏꯒꯤ ꯃꯤꯁꯣ ꯑꯦꯞꯇꯣ ꯑꯗꯨꯁꯨ ꯑꯩ ꯑꯩꯒꯤ ꯂꯤꯡꯛꯇ ꯑꯗꯨꯝ ꯍꯥꯞꯆꯔꯝꯒꯦ꯫ ꯃꯌꯥꯝ ꯀꯔꯤꯒꯨꯝꯕ ꯑꯗꯨꯝ ꯏꯟꯇꯔꯦꯁ ꯂꯩꯕ ꯌꯥꯎꯔꯒꯗꯤꯀꯣ, ꯃꯣꯏꯒꯤ ꯑꯦꯞꯇꯣ ꯗꯥꯎꯟꯂꯣꯗ ꯇꯧꯔꯒ ꯑꯗꯨꯝ ꯃꯣꯏꯒꯤ ꯄꯣꯠꯇꯣ ꯁꯦꯂꯦꯛ ꯇꯧꯔꯒ ꯑꯗꯨꯝ ꯑꯣꯔꯗꯔ ꯇꯧꯕ ꯌꯥꯅꯤ꯫ ꯑꯗꯣ ꯃꯣꯏꯒꯤ ꯃꯤꯁꯣ ꯑꯦꯞꯁꯤꯗꯀꯣ ꯑꯩꯈꯣꯏꯒꯤ ꯑꯦꯅꯤ ꯄꯔꯁꯟ, ꯍꯥꯏꯗꯤ ꯕꯤꯖꯤꯅꯦꯁ ꯇꯧꯅꯤꯡꯕ ꯃꯤ ꯑꯃ, ꯏꯟꯇꯔꯦꯁ ꯂꯩꯕ ꯃꯤ ꯑꯃꯅ ꯍꯦꯛꯇꯀꯣ, ꯍꯥꯎꯁ ꯋꯥꯏꯐꯄꯨ ꯑꯣꯏꯔꯣ, ꯃꯤ ꯑꯃ ꯍꯦꯛꯇ ꯑꯩꯈꯣꯏꯒꯤ ꯄꯣꯠ ꯆꯩꯁꯤ ꯂꯧꯔꯒ ꯃꯣꯏꯗ ꯔꯤꯁꯦꯜ ꯇꯧꯔꯒꯅꯦ ꯕꯤꯖꯤꯅꯦꯁ ꯇꯧꯕ ꯌꯥꯕꯒꯤ ꯈꯨꯗꯣꯡꯆꯥꯕ ꯑꯃ ꯂꯧꯔꯤꯕ, ꯄꯤꯔꯤꯕ꯫ ꯍꯥꯏꯗꯤ ꯑꯩꯈꯣꯏꯅ ꯄꯣꯠꯁꯤ ꯂꯧꯔꯦꯗꯅ, ꯑꯗꯨꯒ ꯁꯣꯁꯤꯌꯦꯜ ꯃꯤꯗꯤꯌꯥ, ꯐꯦꯁꯕꯨꯛꯄꯨ ꯑꯣꯏꯔꯣ, ꯋꯥꯠꯁꯑꯦꯞꯄꯨ ꯑꯣꯏꯔꯣ, ꯏꯟꯁꯇꯥꯒ꯭ꯔꯥꯝꯕꯨ ꯑꯣꯏꯔꯣ, ꯄꯣꯠꯁꯦ ꯁꯤꯌꯔ ꯇꯧꯔꯒ ꯃꯤꯗꯨꯅ ꯀꯩꯅꯣ, ꯀꯔꯤꯒꯨꯝꯕ ꯄꯥꯝ ꯇꯥꯔꯒꯗꯤ ꯃꯣꯏꯗ ꯑꯃꯨꯛ ꯌꯣꯜꯂꯒ ꯑꯩꯈꯣꯏꯅ ꯄ꯭ꯔꯣꯐꯤꯠ ꯐꯪꯕ ꯌꯥꯕꯒꯤ ꯈꯨꯗꯣꯡꯆꯥꯕ, ꯔꯤꯁꯦꯜ ꯇꯧꯕ ꯌꯥꯕ, ꯕꯤꯖꯤꯅꯦꯁ ꯇꯧꯕ ꯌꯥꯕꯒꯤ ꯈꯨꯗꯣꯡꯆꯥꯕ ꯑꯃꯁꯨ ꯄꯤꯔꯤꯕ ꯃꯣꯏꯅ ꯃꯤꯁꯣꯗ꯫ ꯁꯤꯅꯤ꯫ ꯑꯗꯣ ꯑꯀꯨꯞꯄ ꯃꯔꯣꯜꯗꯣ ꯍꯦꯟꯅ ꯃꯣꯏꯒꯤ ꯑꯦꯞꯇꯨꯒ ꯆꯪꯉ ꯍꯦꯟꯅ ꯈꯪꯉꯤ꯫ ꯑꯩ ꯂꯤꯡꯛꯇꯣ ꯗꯤꯁꯀ꯭ꯔꯤꯞꯁꯟꯗ ꯑꯗꯨꯝ ꯍꯥꯞꯆꯔꯝꯒꯦ꯫ ꯑꯗꯨꯒ ꯃꯈꯥ ꯇꯥꯕ ꯑꯩ ꯐꯤꯔꯣꯜ, ꯄꯣꯠꯆꯩꯁꯤꯡꯗꯣ ꯑꯩ ꯎꯍꯜꯂꯛꯀꯦ ꯍꯧꯖꯤꯛ꯫ ꯑꯗꯣ ꯑꯩ ꯅꯍꯥꯟꯒꯤ ꯐꯤ ꯑꯋꯥꯠꯄꯗꯣ ꯑꯩ ꯑꯗꯨꯝ ꯃꯌꯥꯝꯗ ꯁꯤꯌꯔ ꯇꯧꯔꯒꯦ꯫ ꯁꯤꯁꯦ ꯐꯥꯔꯁꯇ, ꯑꯣ, ꯁꯤ ꯐ꯭ꯔꯣꯛꯁꯦ ꯍꯥꯟꯅ ꯇꯧꯔꯒꯦꯀꯣ꯫ ꯁꯤ ꯐ꯭ꯔꯣꯛꯅꯦ ꯁꯤꯁꯦ, ꯋꯦꯁꯇꯔꯟ ꯋꯦꯌꯔ, ꯑꯩꯈꯣꯏꯒꯤ ꯂꯣꯡ ꯐ꯭ꯔꯣꯛ꯫ ꯁꯤꯁꯦ ꯂꯣꯡ ꯐ꯭ꯔꯣꯛꯅꯦ꯫ ꯁꯤꯁꯦ ꯃꯥꯒꯤ ꯄ꯭ꯔꯥꯏꯁꯅꯀꯣ 491, 491 ꯈꯛꯇꯅꯤ ꯁꯤꯁꯦ꯫ ꯑꯗꯣ ꯃꯥꯒꯤ ꯃꯆꯨꯁꯦ ꯕ꯭ꯂꯦꯛ, ꯋꯥꯏꯠ ꯑꯦꯟ the, ꯀꯩ ꯍꯥꯏꯅꯤ, ꯄꯤꯆ ꯄꯤꯡꯛ ꯍꯥꯏꯗ꯭ꯔꯥ, ꯃꯆꯨꯁꯦ ꯄꯤꯡꯛ ꯑꯋꯥꯎꯕ ꯑꯩꯈꯣꯏꯒꯤ ꯑꯗꯨꯃꯥꯏꯅꯅꯦꯕ ꯁꯤꯁꯦ꯫ ꯑꯗꯣ ꯊꯥꯖꯗꯅ ꯁꯤꯁꯦ ꯐꯤꯁꯨ ꯌꯥꯝ ꯐꯔꯝꯃꯦꯀꯣ꯫ ꯐꯤꯁꯦ ꯁ꯭ꯇ꯭ꯔꯦꯆꯦꯕꯜꯁꯨ ꯑꯣꯏ, ꯑꯗꯨꯒ ꯈꯨꯗꯥꯡꯁꯨ ꯌꯥꯎꯔꯦ, ꯑꯗꯨꯒ ꯐꯤꯁꯦ ꯌꯥꯝꯅ ꯑꯄꯥꯕꯗꯣ ꯑꯣꯏꯗꯦꯀꯣ꯫ ꯐꯤꯁꯦ ꯁꯦꯠꯄꯗ ꯀꯝꯐꯣꯔꯠ ꯑꯣꯏꯕ, ꯊꯥꯁꯨ ꯊꯥꯏ꯫ ꯍꯧꯖꯤꯛꯇꯤ ꯋꯤꯟꯇꯔ, ꯊꯥ ꯑꯃꯅꯤ ꯂꯩꯔꯗꯤ ꯑꯗꯨꯝ ꯋꯤꯟꯇꯔꯁꯨ ꯂꯥꯛꯑꯅꯤꯅ, ꯋꯤꯟꯇꯔ ꯂꯥꯛꯑꯗꯤ ꯑꯗꯨꯝ ꯁꯦꯠꯄꯗ ꯅꯨꯡꯉꯥꯏꯅꯤ꯫ ꯑꯁ꯭ꯋꯥꯏꯕꯨ ꯑꯗꯨꯝ ꯆꯠꯊꯣꯛ ꯆꯠꯁꯤꯟ ꯇꯧꯕ ꯈꯣꯠꯄ ꯑꯗꯨꯝ ꯉꯥꯏꯍꯥꯛ ꯑꯗꯨꯝ ꯀꯣꯏꯕꯗꯀꯣ ꯁꯦꯠꯄ ꯅꯨꯡꯉꯥꯏꯅꯤꯅ ꯑꯩꯅ ꯑꯣꯔꯗꯔ ꯇꯧꯕꯅꯦ ꯁꯤꯁꯦ꯫ ꯑꯗꯨꯒ ꯑꯅꯤꯁꯨꯕꯗ ꯁꯤꯁꯦ, ꯁꯤꯅ ꯑꯩꯈꯣꯏꯒꯤ ꯀꯨꯔꯇꯤꯅꯤꯀꯣ, ꯂꯣꯡ ꯀꯨꯔꯇꯤ, ꯄꯤꯡꯛ ꯀꯂꯔꯅꯤ꯫ ꯃꯆꯨꯁꯦ ꯈꯔ ꯂꯥꯏꯠ ꯗꯤꯐꯤꯇꯤꯡ ꯑꯣꯏꯔꯦ ꯁꯤꯃꯗꯤ꯫ ꯃꯆꯨꯁꯤꯁꯨ ꯐꯖꯩ, ꯑꯗꯣ ꯑꯩ ꯃꯥꯒꯤ ꯆꯨꯅꯤꯁꯦ, ꯆꯨꯅꯤꯁꯤꯅꯤ ꯌꯥꯝ ꯐꯖꯔꯤꯁꯦ꯫ ꯆꯨꯅꯤꯁꯦ ꯀꯩꯅꯣ ꯆꯥꯎꯁꯨ ꯌꯥꯝ ꯆꯥꯎꯔꯝꯃꯦ ꯀꯣ꯫ ꯃꯆꯨꯁꯦ ꯁꯤꯅꯦ꯫ ꯀꯨꯔꯇꯤꯁꯦ ꯍꯥꯟꯅ ꯎꯍꯜꯂꯒꯦ꯫ ꯁꯤꯁꯦ꯫ ꯄꯤꯡꯛ ꯀꯂꯔꯅꯤ ꯁꯤ, ꯄꯨꯔꯥ ꯂꯥꯏꯠ ꯗꯤꯐꯤꯇꯤꯡ ꯃꯆꯨꯅꯤ꯫ ꯅꯨꯡꯁꯥꯒ ꯁꯥꯔꯗꯤ꯫ ꯑꯗꯨꯑꯣꯏꯁꯨ ꯑꯩꯗꯤ ꯄꯤꯡꯛꯁꯦ ꯈꯔ ꯄꯥꯝꯃꯦꯕ, ꯑꯩꯒꯤ ꯐꯦꯚꯔꯥꯏꯠ ꯀꯂꯔꯁꯤꯡꯗ ꯌꯥꯎꯔꯦ ꯄꯤꯡꯛꯁꯦ, ꯄꯤꯡꯛ, ꯋꯥꯏꯠ꯫ ꯑꯗꯣ ꯁꯤꯁꯦ, ꯁꯤꯒꯤ ꯀꯨꯔꯇꯤꯁꯤꯃ ꯂꯩꯔꯦꯀꯣ꯫ ꯑꯗꯨꯒ ꯁꯤꯒꯤ ꯑꯩ ꯍꯣꯔꯦꯟ ꯑꯗꯨꯝ ꯃꯌꯥꯝꯗ ꯁꯦꯠꯂꯒ ꯎꯍꯜꯂꯛꯀꯦꯕ꯫ ꯑꯗꯨꯒ ꯃꯔꯨꯑꯣꯏꯅ ꯁꯤꯒꯤ ꯆꯨꯅꯤꯁꯦ, ꯁꯤꯅꯤ ꯑꯩꯅ ꯃꯆꯨꯁꯦ ꯌꯥꯝ ꯄꯥꯝꯕ ꯍꯥꯏꯇꯥꯔꯦ, ꯄꯤꯡꯛꯀ ꯃꯥꯏ ꯀꯂꯔ ꯀꯝꯕꯥꯏꯅꯦꯁꯟꯁꯦ꯫ ꯁꯤꯁꯦ ꯆꯥꯎꯁꯨ ꯌꯥꯝ ꯆꯥꯎꯋꯦ, ꯑꯩꯈꯣꯏ ꯃꯩꯇꯩꯒꯤ ꯅꯣꯡ ꯐꯥꯗꯣꯛ ꯐꯅꯦꯛꯀ ꯁꯦꯠꯂꯁꯨ ꯑꯗꯨꯝ, ꯐꯅꯦꯛꯀ ꯀꯣ, ꯐꯅꯦꯛꯀ ꯁꯦꯠꯂꯁꯨ ꯑꯗꯨꯝ ꯏꯟꯕ ꯌꯥꯕ ꯁꯤ ꯐꯤꯁꯦ꯫ ꯐꯤꯁꯨ ꯌꯥꯝ ꯐꯩ, ꯊꯥ ꯊꯥ ꯂꯥꯎꯋꯦ, ꯄꯨꯔꯥ ꯑꯩꯈꯣꯏꯒꯤ ꯐ꯭ꯂꯥꯋꯔ ꯄ꯭ꯔꯤꯟꯠꯁꯦ ꯑꯗꯨꯝ꯫ ꯁꯤꯁꯦ꯫ ꯁꯤ ꯐꯤꯁꯦ ꯑꯩꯈꯣꯏ ꯅꯣꯡ ꯐꯥꯗꯣꯛꯀꯣ ꯐꯅꯦꯛꯀꯁꯨ ꯑꯗꯨꯝ ꯁꯦꯠꯄ ꯌꯥꯅꯦꯕ, ꯐꯅꯦꯛꯀ ꯏꯟꯕ ꯈꯣꯠꯄꯁꯨ ꯑꯗꯨꯝ ꯌꯥꯅꯤ꯫ ꯑꯗꯨꯒꯤ ꯑꯩꯅ ꯆꯨꯅꯤꯁꯤꯗꯃꯛꯇꯁꯨ ꯌꯥꯝ ꯄꯥꯝꯖꯅ ꯂꯧꯔꯤꯅꯤ ꯁꯤꯁꯦ꯫ ꯁꯤꯒꯤ ꯀꯨꯔꯇꯤꯁꯦ, ꯁꯤꯒꯤ ꯄ꯭ꯔꯥꯏꯁꯅ ꯀꯩꯅꯣꯅꯦ, ꯀꯔꯤ, 603, 603, ꯑꯗꯨꯝ 600 ꯍꯥꯏꯗꯨꯅꯤ, ꯀꯩꯁꯨ ꯌꯥꯝ ꯇꯥꯡꯕ ꯑꯣꯏꯗꯦꯀꯣ ꯑꯇꯣꯞꯄ ꯑꯦꯞꯁꯤꯡꯒ ꯌꯦꯡꯅꯔꯨꯔꯒꯗꯤ ꯍꯥꯏꯗꯤ꯫ ꯑꯗꯨꯒ ꯅꯦꯛꯁꯇ ꯁꯤꯁꯦ ꯖꯩꯅꯥꯒꯤ ꯐ꯭ꯔꯣꯛꯅꯦ꯫ ꯑꯗꯨꯝ ꯑꯩꯅ ꯃꯄꯥꯟ ꯑꯁ꯭ꯋꯥꯏꯐꯥꯎ ꯆꯠꯄ ꯈꯣꯠꯄꯗ ꯑꯗꯨꯝ ꯑꯉꯥꯡꯒꯤꯀꯣ ꯁꯦꯠꯄ ꯌꯥꯅꯤ꯫ ꯃꯣꯏꯗ ꯑꯉꯥꯡꯒꯤꯁꯨ ꯐꯤ ꯐꯖ ꯐꯖꯕ ꯑꯗꯨꯝ ꯌꯣꯟꯕꯅꯦꯕ꯫ ꯑꯩꯅ ꯂꯧꯕꯤꯕꯅꯦ ꯃꯥꯒꯤꯗꯃꯛꯇ꯫ ꯅꯍꯥꯟ ꯕꯜꯕꯤꯔꯒꯤꯁꯨ ꯂꯧꯋꯦꯅ, ꯑꯗꯣ ꯃꯥꯒꯤꯁꯨ ꯑꯃꯨꯛꯀ ꯂꯧꯕꯅꯦ ꯁꯤꯁꯦꯀꯣ꯫ ꯁꯤꯒꯤ ꯄ꯭ꯔꯥꯏꯁꯅ ꯑꯣꯟꯂꯤ ꯀꯌꯥꯅꯣ ꯃꯥꯏꯁꯦ? ꯑꯣ, 467 ꯈꯛꯇꯅꯦ ꯁꯤꯁꯨ꯫ 467꯫ ꯁꯤꯃ ꯂꯩꯔꯦꯀꯣ꯫ ꯑꯗꯨꯒ ꯅꯦꯛꯁꯇ ꯁꯤꯅ ꯇꯣꯞꯁꯅꯦ꯫ ꯁꯤꯝꯄꯜ, ꯃꯆꯨꯁꯤꯀꯣ, ꯃꯆꯨꯁꯦ ꯌꯥꯝ ꯄꯥꯝꯈ꯭ꯔꯦ ꯑꯩꯅ, ꯒ꯭ꯔꯤꯟ ꯀꯂꯔꯁꯦ꯫ ꯑꯗꯒꯤ ꯗꯤꯖꯥꯏꯟꯁꯤꯁꯨ ꯈꯤꯇꯪ ꯑꯩꯈꯣꯏꯒꯤ ꯄꯥꯝꯕꯣꯝꯒ ꯈꯤꯇꯪ ꯌꯥꯎꯕꯁꯦ, ꯁꯤꯁꯦ ꯌꯥꯝ ꯏꯪꯅ ꯃꯆꯨꯁꯦ ꯐꯖꯩꯀꯣ꯫ ꯑꯩꯅ ꯄꯥꯝꯃꯦ꯫ ꯃꯌꯥꯝ ꯐꯖꯔꯝꯒꯗ꯭ꯔꯥ ꯐꯖꯔꯝꯃꯣꯏꯗ꯭ꯔꯗꯤ ꯈꯪꯗꯦ ꯃꯌꯥꯝꯒꯤ ꯃꯤꯠꯇ꯫ ꯑꯩꯒꯤ ꯃꯤꯠꯇ ꯒ꯭ꯔꯤꯟꯁꯦ, ꯁꯤꯒꯤ ꯃꯆꯨꯁꯦ ꯏꯪꯅ ꯌꯥꯝ ꯐꯖꯕ꯫ ꯑꯗꯨꯒꯤ ꯁꯤꯃ ꯂꯧꯔꯦ ꯇꯣꯞꯁꯦ꯫ ꯑꯗꯨꯒ ꯁꯤꯒꯤ ꯄ꯭ꯔꯥꯏꯁꯅ ꯀꯌꯥꯅꯣ ꯉꯁꯥꯏꯒꯤꯗꯣ? 343 ꯈꯛꯇꯅꯤ꯫ ꯁꯤꯁꯨ ꯀꯩꯁꯨ ꯌꯥꯝ ꯇꯥꯡꯕ ꯑꯣꯏꯗꯦꯀꯣ꯫ ꯁꯤꯁꯦ ꯐꯤꯁꯨ ꯐꯩ, ꯌꯥꯝ ꯁꯣꯐ ꯑꯣꯏ, ꯄꯨꯔꯥ ꯀꯣꯇꯟꯃꯛꯇꯤ ꯅꯠꯇꯦꯀꯣ꯫ ꯁꯨꯃꯥꯏꯁꯦ ꯑꯗꯨꯝ ꯌꯥꯝ ꯁꯣꯐ ꯑꯣꯏ ꯐꯤꯁꯦ꯫ ꯁꯤꯁꯦ ꯄ꯭ꯔꯤꯟꯠꯁꯦ ꯌꯦꯡꯉꯣ, ꯃꯥꯒꯤ ꯁꯤꯁꯦ ꯗꯤꯖꯥꯏꯟꯁꯤꯁꯨ ꯐꯖꯩ꯫ ꯑꯗꯣ ꯁꯤꯁꯤꯡꯁꯦ ꯑꯩ ꯍꯧꯖꯤꯛ ꯑꯃꯃꯝꯗ ꯁꯦꯠꯂꯒ ꯃꯌꯥꯝꯗ ꯑꯃꯨꯛ ꯎꯍꯜꯂꯛꯀꯦ꯫ ꯐꯨꯔꯤꯠ ꯃꯌꯥꯝꯁꯦ꯫ ꯀꯅꯥꯅꯣ ꯂꯥꯛꯏꯁꯦ? ꯍꯥ? ꯕꯜꯕꯤ ꯂꯥꯛꯑꯕꯣ? ꯏꯁ, ꯕꯜꯕꯤ ꯑꯝꯇ ꯎꯍꯟꯒꯦꯁꯦ꯫ ꯌꯥ꯫ ꯌꯥ꯫ ꯀꯩꯅꯣ ꯁꯤꯕꯣ? ꯄꯣꯛꯂꯥꯏꯁꯦ꯫ ꯌꯥ꯫ ꯀꯩꯅꯣ ꯁꯤꯕꯣ? ꯁꯤ ꯀꯩꯅꯣ? ꯀꯤꯖꯗ꯭ꯔꯣ ꯌꯦꯡꯉꯨ꯫ ꯑꯩ ꯅꯍꯥꯟ ꯈꯪꯉꯨꯔꯦ ꯁꯦ, ꯃꯥꯅ ꯅꯨꯡꯗꯥꯡꯗ ꯊꯝꯃꯝꯗꯅꯦ꯫ ꯅꯨꯡꯗꯥꯡꯗ ꯂꯥꯏꯠ ꯃꯝꯕꯗꯅꯦ ꯈꯪꯉꯨꯔꯦ ꯁꯦ, ꯃꯥꯅ ꯅꯍꯥꯟ ꯊꯝꯃꯝꯕꯗ ꯑꯩ꯫ ꯇꯨ, ꯕꯜꯕꯤ ꯍꯥꯏ ꯍꯥꯏꯈ꯭ꯔꯣ ꯃꯌꯥꯝꯗ꯫ ꯑꯩ ꯚꯤꯗꯤꯑꯣ ꯂꯣꯏꯗ꯭ꯔꯕꯅꯤ꯫ ꯁꯦ ꯍꯥꯏ ꯍꯥꯏꯈ꯭ꯔꯣ ꯁꯦ ꯃꯌꯥꯝꯗ꯫ ꯕꯜꯕꯤ ꯂꯥꯛꯄꯒꯤ꯫ ꯀꯔꯤ? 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 ꯀꯩ ꯍꯥꯏꯕ? ꯃꯥꯏ ꯐꯨꯔꯤꯠ, ꯃꯥꯏ ꯈꯣꯡꯒ꯭ꯔꯥꯎ꯫ ꯏꯁ, ꯐꯖꯅ ꯍꯥꯏꯔꯗꯤ ꯃꯥꯁꯦ ꯑꯩꯅ ꯐꯤ ꯎꯠꯄꯗꯨꯗ ꯍꯥꯏꯔꯤꯅꯤꯅꯦ꯫ ꯃꯥꯏ ꯐꯨꯔꯤꯠ, ꯃꯥꯏ ꯈꯣꯡꯒ꯭ꯔꯥꯎ꯫ ꯑꯗꯩ ꯀꯩ? ꯑꯗꯣ ꯃꯌꯥꯝ, ꯑꯩ ꯍꯧꯖꯤꯛ ꯑꯗꯨꯝ ꯑꯩꯒꯤ ꯍꯣꯜꯗꯣ ꯀꯝꯄ꯭ꯂꯤꯠ ꯑꯣꯏꯅꯕꯒꯤꯀꯣ, ꯂꯥꯛꯑꯕ ꯗ꯭ꯔꯦꯁꯇꯣ ꯁꯦꯠꯂꯒ ꯃꯌꯥꯝꯗ ꯑꯃꯨꯛ ꯁꯤꯌꯔ ꯇꯧꯔꯛꯀꯦ ꯍꯧꯖꯤꯛ꯫ ꯕꯜꯕꯤꯁꯤꯅꯅꯦ, ꯀꯩ? ꯍꯥ? ꯀꯩ? ꯐꯖꯅ ꯍꯥꯏꯌꯣꯅ, ꯃꯤꯅ ꯈꯪꯉꯔꯣꯏ ꯅꯪꯒꯤ꯫ ꯀꯩ ꯍꯥꯏꯕ? ꯀꯩ ꯍꯥꯏꯔꯣ? ꯀꯩ ꯍꯥꯏꯅꯣ ꯑꯗꯨꯗꯤ? ꯈꯪꯗꯦꯗ꯫ ꯀꯩ ꯍꯥꯏꯕ? ꯀꯩꯅꯣ ꯁꯤ, ꯁꯤ ꯀꯩꯅꯣ ꯍꯥꯏꯔꯣ? ꯗꯣꯔꯦꯃꯣꯟ꯫ ꯁꯦ, ꯁꯦ, ꯃꯃꯥ ꯐꯤ ꯁꯦꯠꯂꯒꯦ ꯁꯦ꯫ ꯅꯪ ꯀꯩ ꯍꯥꯏꯒꯦ ꯍꯥꯏꯅꯣ? ꯍꯥꯏꯔꯣ꯫ ꯃꯥꯏ ꯗꯣꯔꯦꯃꯣꯟ꯫ ꯑꯗꯩꯗꯤ? ꯍꯥ? ꯗꯣꯔꯦꯃꯣꯟꯒꯤ ꯃꯁꯛ꯫ ꯗꯣꯔꯦꯃꯣꯟꯒꯤ ꯃꯁꯛ꯫ ꯗꯣꯔꯦꯃꯣꯟꯒꯤ ꯃꯆꯤꯟ꯫ ꯗꯣꯔꯦꯃꯣꯟꯒꯤ ꯃꯆꯤꯟ꯫ ꯗꯣꯔꯦꯃꯣꯟꯒꯤ ꯃꯆꯤꯟ꯫ ꯃꯥꯒꯤ ꯀꯩ? ꯃꯀꯣꯡ꯫ ꯃꯀꯣꯡ꯫ ꯃꯈꯣꯡ꯫ ꯁꯤꯅ ꯈꯨꯠ꯫ ꯈꯨꯠ, ꯗꯣꯔꯦꯃꯣꯟꯒꯤ ꯈꯨꯠ꯫ ꯐꯔꯦꯁꯦ, ꯃꯃꯥ ꯐꯤ ꯁꯦꯠꯂꯒꯦꯀꯣ꯫ ꯁꯤꯅ ꯑꯃ ꯂꯣꯡ ꯐ꯭ꯔꯣꯛꯇꯣ, black, white and peach pink. ꯁꯤꯅ ꯇꯣꯞꯁꯇꯨꯅꯦ, ꯒ꯭ꯔꯤꯟ ꯇꯣꯞꯁ꯫ ꯐꯅ ꯐꯖꯔꯦ ꯃꯆꯨꯗꯤ꯫ ꯐꯖꯔꯣꯏꯗ꯭ꯔꯥ? ꯁꯤꯅ ꯃꯥꯒꯤ ꯗꯤꯖꯥꯏꯟ ꯇꯣꯞꯁꯀꯤ꯫ ꯅꯦꯛꯁꯇ ꯁꯤꯅ ꯄꯨꯔꯥ, ꯁꯤꯒꯤ ꯀꯨꯔꯇꯤꯁꯤꯅ ꯄꯨꯔꯥ ꯄꯤꯡꯛ, ꯂꯥꯏꯠ ꯐꯤꯗꯤꯡ ꯀꯂꯔꯅꯤ ꯁꯤꯗꯤ꯫ ꯄꯤꯡꯛ ꯀꯂꯔ, ꯑꯗꯨꯒ ꯁꯤꯅ ꯃꯥꯒꯤ ꯆꯨꯅꯤ, ꯄꯤꯡꯛ ꯑꯦꯟ ꯀꯩ ꯃꯆꯨ ꯍꯥꯏꯗꯣꯏꯅꯣ ꯁꯤꯕꯨ? ꯆꯥ ꯃꯆꯨ ꯑꯗꯨꯃꯥꯏꯅꯅꯦ ꯁꯤꯁꯦꯀꯣ꯫ ꯌꯥꯝ ꯐꯖꯩ ꯁꯤ, ꯂꯣꯡ ꯎꯠꯂꯛꯀꯦ꯫ ꯁꯤ ꯆꯨꯅꯤꯁꯦ ꯌꯥꯝ ꯆꯥꯎꯋꯦ, ꯃꯥꯒꯤ ꯄꯨꯔꯥ ꯐꯤꯁꯦ ꯆꯥꯎꯗ꯭ꯔꯥ? ꯆꯨꯅꯤꯁꯦ ꯁꯨꯃꯥꯏꯅ ꯍꯥꯏꯒꯠꯂ ꯏꯜꯂꯁꯤ꯫ ꯃꯌꯥꯝ ꯂꯥꯛꯑꯦ꯫ ꯑꯗꯨꯒ ꯃꯣꯏꯒꯤ, ꯅꯪ ꯂꯥꯡꯉꯅꯨ, ꯃꯃꯥ ꯋꯥ ꯉꯥꯡꯒꯦ, ꯃꯃꯥ ꯋꯥ ꯉꯥꯡꯒꯦꯀꯣ꯫ ꯅꯪ ꯉꯥꯛꯇꯪ ꯃꯃꯥ ꯋꯥ ꯀꯩꯅꯣ ꯈꯛꯇ ꯍꯥꯏꯒꯦꯀꯣ, ꯂꯥꯡꯉꯅꯨ꯫ ꯑꯗꯨꯒ ꯃꯣꯏꯒꯤ ꯃꯤꯁꯣ ꯑꯦꯞꯁꯦ, ꯁꯤꯗ ꯑꯩꯈꯣꯏꯒꯤ ꯀꯅꯥꯒꯨꯝꯕ ꯕꯤꯖꯤꯅꯦꯁꯀꯨꯝꯕ ꯇꯧꯅꯤꯡꯕ ꯂꯩꯔꯒꯗꯤꯀꯣ, ꯍꯥꯏꯗꯤ ꯍꯥꯎꯁ ꯋꯥꯏꯐꯄꯨ ꯑꯣꯏꯔꯣ, ꯑꯗꯩ ꯑꯇꯣꯞꯄ ꯃꯤ ꯑꯃ ꯍꯦꯛꯇ ꯑꯣꯏꯕ ꯌꯥꯏꯀꯣ꯫ ꯑꯗꯨꯒ ꯃꯣꯏ ꯀꯅꯥꯒꯨꯝꯕ ꯑꯩꯈꯣꯏꯒꯤ ꯍꯥꯎꯁ ꯋꯥꯏꯐ ꯈꯪꯗꯦ, ꯑꯗꯩ ꯀꯅꯥꯒꯨꯝꯕ ꯑꯦꯅꯤ ꯄꯔꯁꯟ ꯑꯃꯀꯣ, ꯃꯤꯁꯣꯒꯤ ꯑꯦꯞꯁꯤꯗ ꯑꯩꯈꯣꯏꯒꯤ ꯃꯣꯏꯁꯤꯗ ꯕꯤꯖꯤꯅꯦꯁ ꯇꯧꯕ ꯌꯥꯕꯒꯤ, ꯕꯤꯖꯤꯅꯦꯁ ꯇꯧꯅꯤꯡꯉꯒꯗꯤ ꯕꯤꯖꯤꯅꯦꯁ ꯇꯧꯕ ꯌꯥꯕꯒꯤ ꯆꯥꯟꯁ ꯑꯃꯁꯨ ꯄꯤꯔꯤꯕ꯫ ꯕꯥꯕꯤ ꯂꯥꯡꯒꯅꯨ꯫ ꯑꯗꯣ ꯃꯣꯏꯁꯤꯗꯅꯦ ꯑꯩꯈꯣꯏꯒꯤ ꯄꯣꯠꯁꯦ ꯑꯩꯈꯣꯏꯅ ꯑꯣꯔꯗꯔ ꯇꯧꯔꯦ ꯈꯜꯂꯣ꯫ ꯍꯥꯏꯗꯤ ꯑꯩꯈꯣꯏ ꯀꯅꯥꯒꯨꯝꯕ,